ꯔꯥꯖ꯭ꯌ ꯁꯚꯥꯒꯤ MP ꯁꯅꯥꯖꯥꯎꯕꯅ ꯂꯝꯗꯝ ꯑꯁꯤꯗ ꯃꯁꯛ ꯃꯃꯤꯡ ꯈꯪꯈꯤꯗ꯭ꯔꯕ, ꯁꯤꯡꯊꯥꯅꯕꯤꯈꯤꯗ꯭ꯔꯕ ꯑꯟꯁꯪ ꯍꯦꯔꯣꯁ ꯀꯌꯥꯒꯤ ꯃꯔꯝꯗꯁꯨ ꯊꯤꯖꯤꯟꯅꯕ ꯍꯣꯠꯅꯁꯤ ꯍꯥꯏꯅ ꯐꯣꯡꯗꯣꯔꯛꯂꯤ꯫ ꯋꯥꯐꯝ ꯑꯁꯤ ꯉꯁꯤ ꯄꯦꯂꯦꯁ ꯀꯝꯄꯥꯎꯟꯗ ꯂꯩꯕ ꯁꯅꯥ ꯀꯣꯅꯨꯡꯗ ꯄꯥꯡꯊꯣꯛꯄ ꯗꯣꯀ꯭ꯌꯨꯃꯦꯟꯠ ꯗ꯭ꯔꯃꯥ ꯑꯔꯣꯟꯕ ꯈꯨꯖꯤꯟ ꯊꯧꯔꯥꯡ ꯂꯥꯏꯔꯤꯛ ꯐꯣꯡꯕꯒꯤ ꯊꯧꯔꯝꯗ ꯂꯩꯁꯦꯝꯕ ꯁꯅꯥꯖꯥꯎꯕꯅ ꯋꯥꯐꯝ ꯑꯁꯤ ꯐꯣꯡꯗꯣꯛꯂꯗꯨꯅ ꯍꯥꯏ, ꯉꯁꯤꯒꯤ ꯃꯤꯔꯣꯜꯅ ꯂꯩꯕꯥꯛ ꯅꯨꯡꯁꯤꯕ ꯃꯇꯝꯗ ꯍꯧꯈꯤꯕ ꯄꯨꯋꯥꯔꯤ ꯑꯃꯗꯤ ꯉꯁꯤ ꯑꯣꯏꯔꯤꯕ ꯂꯝꯗꯝ ꯑꯁꯤꯒꯤ ꯃꯇꯥꯡꯗ ꯃꯃꯨꯠ ꯇꯥꯅ ꯈꯪꯕ ꯃꯊꯧ ꯇꯥꯏ ꯍꯥꯏꯈꯤ꯫ ꯃꯤꯌꯥꯝꯅ ꯊꯣꯏꯗꯣꯛ ꯍꯦꯟꯗꯣꯛꯅ ꯃꯁꯛ ꯈꯪꯕ ꯂꯩꯕꯥꯛ ꯅꯤꯡꯕ ꯑꯊꯧꯕ ꯀꯌꯥꯗ ꯅꯠꯇꯅ ꯃꯁꯛ ꯃꯃꯤꯡ ꯈꯪꯗ꯭ꯔꯤꯕ, ꯁꯤꯡꯊꯥꯅꯕꯤꯈꯤꯗ꯭ꯔꯕ ꯑꯊꯧꯕ ꯀꯌꯥ ꯑꯃ ꯂꯩ꯫ ꯃꯈꯣꯏꯒꯤ ꯃꯔꯝꯗ ꯊꯤꯖꯤꯟꯕꯒꯤ ꯃꯊꯧ ꯇꯥꯏ ꯍꯥꯏꯅꯁꯨ ꯏꯅꯤꯡꯊꯧ ꯁꯅꯥꯖꯥꯎꯕ ꯂꯩꯁꯦꯝꯕꯅ ꯃꯈꯥ ꯇꯥꯅ ꯐꯣꯡꯗꯣꯛꯈꯤ꯫ ꯉꯁꯤ ꯁꯅꯥ ꯀꯣꯅꯨꯡꯗ ꯃꯨꯅꯤꯁ ꯅꯤꯡꯊꯧꯖꯝꯅ ꯏꯕ ꯑꯔꯣꯟꯕ ꯈꯨꯖꯤꯟ ꯊꯧꯔꯥꯡ ꯍꯥꯏꯅ ꯃꯤꯡꯊꯣꯟꯕ ꯑꯦꯡꯒ꯭ꯂꯣ ꯃꯅꯤꯄꯨꯔꯤ ꯋꯥꯔ ꯀꯨꯝꯖꯥ 1891ꯒꯤ ꯍꯤꯁꯇꯣꯔꯤꯀꯦꯜ ꯏꯚꯦꯟꯠꯇ ꯌꯨꯝꯐꯝ ꯑꯣꯏꯕ ꯗꯣꯀꯨꯃꯦꯟꯠ ꯗ꯭ꯔꯃꯥ ꯂꯥꯏꯔꯤꯛ ꯐꯣꯡꯕꯒꯤ ꯊꯧꯔꯝ ꯑꯗꯨꯗ ꯂꯥꯏꯑꯣꯏꯈ꯭ꯔꯕ ꯁꯛꯅꯥꯏꯔꯕ ꯑꯏꯕ ꯁꯅꯥꯁꯝ ꯖꯣꯏꯆꯟꯗ꯭ꯔꯒꯤ ꯂꯣꯏꯅꯕꯤ ꯁꯅꯥꯁꯝ ꯑꯣꯡꯕꯤ ꯄ꯭ꯔꯣꯐꯦꯁꯔ ꯕꯣꯏꯅꯥ ꯀꯔꯨꯕꯣꯟ ꯑꯃꯗꯤ ꯃꯅꯤꯄꯨꯔ ꯂꯦꯡꯒ꯭ꯋꯦꯖ ꯑꯦꯗꯚꯥꯏꯖꯔꯤ ꯕꯣꯔꯗ, ꯁꯥꯍꯤꯇ꯭ꯌ ꯑꯦꯀꯥꯗꯃꯤ, ꯅ꯭ꯌꯨ ꯗꯦꯜꯂꯤꯒꯤ ꯀꯟꯚꯦꯅꯔ ꯄ꯭ꯔꯣꯐꯦꯁꯔ ꯔꯥꯖꯦꯟ ꯇꯣꯏꯖꯝꯕꯅꯆꯤꯡꯕꯅ ꯁꯔꯨꯛ ꯌꯥꯈꯤ꯫ ꯅꯤꯡꯕ, ꯀꯠꯊꯣꯛꯄ ꯉꯝꯕ, ꯑꯗꯨꯒ ꯃꯕꯨꯛ ꯁꯦꯡꯕ, ꯁꯨꯕ ꯅꯣꯝꯕ ꯀꯟꯕ, ꯑꯗꯨꯒꯨꯝꯕ ꯑꯅꯧꯕ ꯃꯤꯔꯣꯜ ꯑꯃ ꯑꯩꯈꯣꯏꯅ ꯁꯦꯝꯒꯠꯄ ꯉꯝꯃꯒꯗꯤ ꯍꯧꯖꯤꯛ ꯂꯩꯔꯤꯕ ꯑꯩꯈꯣꯏꯒꯤ ꯄ꯭ꯔꯣꯕ꯭ꯂꯦꯝ ꯃꯌꯥꯝꯁꯤ ꯇꯞꯅ ꯇꯞꯅ ꯃꯥꯡꯈꯤꯅꯤ꯫ ꯑꯗꯨꯅ ꯃꯔꯩ ꯉꯥꯡꯅꯤꯡꯕ ꯍꯥꯏꯕꯗꯤ ꯅꯦꯁꯅꯦꯂꯤꯖꯝ, ꯑꯩꯈꯣꯏ ꯅꯦꯁꯅꯦꯂꯤꯖꯝꯁꯤ ꯍꯦꯛꯇ ꯃꯤ ꯈꯨꯗꯤꯡꯃꯛ ꯁꯤꯗ ꯂꯦꯡꯖꯤꯟꯕꯤꯕ ꯃꯌꯥꯝꯁꯨ ꯉꯥꯏꯔꯦ, ꯑꯇꯩ ꯃꯌꯥꯝꯁꯨ ꯉꯥꯏꯔꯦ, ꯏꯔꯩꯕꯥꯛ ꯅꯨꯡꯁꯤꯗꯕ ꯃꯤꯗꯤ ꯀꯅꯥꯁꯨ ꯂꯩꯄꯣꯟꯇꯦ꯫ ꯂꯣꯏꯅꯃꯛ ꯅꯨꯡꯁꯤ꯫ ꯑꯗꯨꯕꯨ ꯅꯨꯡꯁꯤꯕꯁꯤꯗ ꯏꯔꯩꯕꯥꯛꯁꯦ ꯈꯪꯉꯒ ꯅꯨꯡꯁꯤꯕ ꯍꯥꯏꯕ ꯑꯃꯒ ꯑꯩꯈꯣꯏ ꯃꯄꯥꯟ ꯊꯣꯡꯗ ꯅꯨꯡꯁꯤꯕ ꯍꯥꯏꯕ ꯑꯃꯒ ꯑꯅꯤꯁꯤꯅꯦꯕ ꯈꯦꯠꯅꯕꯁꯦ꯫ ꯆꯨꯝꯅꯒꯤ ꯏꯔꯩꯕꯥꯛ ꯀꯥꯏꯗꯧꯔꯦ, ꯃꯅꯤꯄꯨꯔ ꯀꯥꯏꯗꯧꯔꯦ, ꯍꯧꯖꯤꯛꯁꯨ ꯇꯧꯅꯔꯤꯕ ꯏꯔꯥꯡꯁꯤꯗ ꯑꯩꯈꯣꯏ ꯏꯔꯩꯕꯥꯛ ꯑꯗꯨꯝ ꯁꯤꯔꯒꯦ ꯍꯥꯏꯗꯅ ꯍꯦꯛꯇ ꯆꯨꯞꯊꯣꯛꯄꯁꯦ ꯁꯤ ꯅꯠꯇꯕ, ꯅꯨꯡ ꯌꯧꯅ ꯑꯩꯈꯣꯏ ꯂꯩꯕꯥꯛ ꯅꯨꯡꯁꯤꯕꯒꯤ ꯄꯣꯠ ꯑꯃꯈꯛ, ꯑꯩꯈꯣꯏ ꯅꯦꯁꯅꯦꯂꯤꯖꯝ ꯑꯃꯈꯛ ꯑꯅꯧꯕ ꯃꯤꯔꯣꯜꯗ ꯍꯥꯞꯄ ꯆꯪꯉꯤ꯫ ꯑꯗꯨꯅ ꯑꯗꯨꯒꯤ ꯅꯦꯁꯅꯦꯂꯤꯖꯝꯁꯦ ꯃꯁꯤꯅꯦꯕ ꯑꯩꯈꯣꯏꯅ ꯑꯅꯧꯕ ꯃꯤꯔꯣꯜꯁꯤꯗ ꯍꯥꯞꯄꯒꯗꯤ ꯑꯩꯈꯣꯏꯒꯤ ꯉꯁꯥꯏꯒꯤ ꯃꯅꯤꯄꯨꯔꯁꯦ ꯁꯦꯝꯕꯗ ꯑꯣꯏꯔꯔꯣꯏ, ꯊꯣꯛꯑꯔꯣꯏ ꯍꯥꯏꯕꯁꯦ, ꯃꯁꯤꯒꯤ ꯁꯣꯂꯨꯁꯟꯁꯤ ꯃꯗꯨ ꯑꯅꯧꯕ ꯃꯤꯔꯣꯜ ꯋꯤꯠ ꯌꯥꯝꯅ ꯑꯩꯈꯣꯏꯒꯤ ꯃꯔꯩꯕꯥꯛꯁꯤ ꯃꯔꯝꯗ ꯈꯪꯕ, ꯃꯔꯩꯕꯥꯛꯄꯨ ꯊꯃꯣꯏ ꯁꯦꯡꯅ ꯅꯨꯡꯁꯤꯕ ꯑꯗꯨꯒꯨꯝꯕ ꯃꯤꯔꯣꯜ, ꯑꯅꯧꯕ ꯃꯤꯔꯣꯜꯕꯨ ꯁꯦꯝꯕꯗꯨꯗ ꯂꯩ ꯑꯩꯈꯣꯏꯒꯤ ꯁꯣꯂꯨꯁꯟꯁꯦ꯫